ꯂꯧꯕꯤꯌꯣ 1 ꯀꯤꯂꯣꯒꯤ half ꯀꯤꯂꯣꯒꯤ ꯂꯣꯏ ꯌꯥꯎꯔꯦ 에베마 야래 제카우는 게 도되노 퀄리티네 농이네 지진는 뭐 주에는 농아 어제 구치 카우 사지고 와드로 하 마tung 나우 사는 거 깜깜하러 기땅도 시즌나비요 기땅 러비요 please 야 뭔가 로이도이다 안강네나 kaikan답다 또 야파지나 사바네바 마마 마빠나 제카우 사라가 센탈란게 칼리지고 호직 마tam시더부 계지도 깨노 봐 अंकल 요한게 하이버나티에 프리드 러비요 예 아두디 난니 kaikan도바 호직 마tam시더부 프리기 더버 가나 또리게네 ꯌꯥꯝ ꯀꯥꯟꯅꯩ ꯑꯩꯒꯤ ꯏꯃꯥꯁꯨ ꯑꯦꯖꯃꯥꯅꯥꯗꯨꯅ ꯂꯩꯔꯦ ꯑꯗꯨꯅ ꯋꯥꯏ ꯃꯩ ꯊꯥꯕ ꯆꯦꯔꯪ ꯃꯩ ꯊꯥꯕ ꯃꯅꯝ ꯇꯥꯕ ꯌꯥꯗꯦ ꯑꯗꯨꯒ ꯑꯩꯒꯤ ꯄꯥꯕꯨꯡꯗꯣ ꯀꯦꯟꯁꯔ ꯅꯥꯔꯒ ꯂꯩꯈꯤꯗ꯭ꯔꯦ ꯑꯃꯣꯠꯄ ꯁꯦꯡꯗꯣꯛꯏꯅꯦꯅ ꯊꯣꯡꯒꯥꯜꯗ ꯆꯦꯔꯪ ꯃꯩ ꯑꯗꯨꯝ ꯊꯥꯕꯅꯦ ꯗꯣꯛꯇꯔꯅ ꯌꯥꯝ ꯐꯠꯇꯦ ꯍꯥꯏ ꯑꯗꯣ ꯑꯩꯅ ꯆꯦꯈꯥꯎ ꯁꯥꯔꯒ ꯂꯩꯀꯥꯏꯒꯤ ꯄꯣꯠꯊꯣꯛ ꯈꯨꯗꯤꯡꯗ ꯐ꯭ꯔꯤꯗ ꯄꯤꯔꯗꯤ ꯂꯩꯀꯥꯏꯗ ꯆꯦꯔꯪ ꯑꯝꯇ ꯁꯤꯖꯤꯟꯅꯔꯔꯣꯏ ꯆꯦꯔꯪ ꯑꯝꯇ ꯆꯥꯏꯔꯔꯣꯏ ꯆꯦꯔꯪ ꯃꯩ ꯊꯥꯔꯔꯣꯏ ꯑꯩꯈꯣꯏ ꯃꯥꯁꯨ ꯃꯁꯥ ꯅꯨꯡꯉꯥꯏꯔꯅꯤ ꯑꯩꯈꯣꯏ ꯂꯣꯏꯅ ꯍꯛꯆꯥꯡ ꯐꯔꯅꯤ ꯑꯗꯨꯒꯤꯅꯦ ꯑꯩꯅ ꯆꯦꯈꯥꯎ ꯁꯥꯔꯤꯁꯦ ꯑꯗꯨꯒꯤ ꯈꯜꯂꯒ ꯆꯦꯈꯥꯎꯁꯦ ꯗꯨꯀꯥꯟꯁꯤꯡꯗ ꯌꯦꯡꯕ ꯆꯠꯄꯅꯦ ꯀꯀꯥ ꯑꯩꯈꯣꯏꯗ ꯂꯩꯕ ꯁꯤꯖꯤꯟꯅꯗꯕ ꯆꯦ ꯐꯠꯇꯕ ꯃꯌꯥꯝꯗꯣ ꯑꯗꯨꯅ ꯁꯥꯕꯅꯤꯗ ꯐ꯭ꯔꯤꯗꯅꯦ ꯈꯤꯇ ꯂꯧꯕꯤꯌꯨꯀꯣ ꯄ꯭ꯂꯤꯖ फरे फरे कदाइनो ऐ सिजिन्नबिरगे थैंक यू कक्का अदु कक्का वालासु अदुम हाइबिरौको सोइदना हायकनी ऐ ngasidagiने जेखाउसे दुम सिजिन्नदम नंगना साबा जेखाउसे अदुम थिलौको अदो नंग सेन खर पिगेको यानी कक्का आइदि सेल लौरोये अंकलना सिजिन्नबिबसे आइगिदि ख्वाइदिगि लाइबा फबने अखोइ लोइना हक्चांग फना लैनबा अदो मथंगदिने मिंगोंद ल पिथोखरनुको ऐ अदुम लौगेबा होय अंकल अदो मथा आइना लाकपदने अंकल पिता खरदि बिबियुको ऐ सोइदना पिगदि अदो से थैंक यू अंकल ऐना नंगोंदा चापो पिजे मथंग जेखाउ पिबा काउदनमनिको अलुगिगे अंकल